Hello guys, welcome back to another video. ꯂꯥꯛꯄꯤꯔꯤꯕ ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ So Prashant is here again. Alright, Prashant, ꯑꯗꯣ ꯅꯍꯥꯟꯒꯤ ꯚꯤꯗꯤꯑꯣꯗ ꯅꯪ ꯌꯦꯡꯕꯤꯔꯝꯃꯅꯤ, ꯅꯪ ꯀꯣꯃꯦꯟ ꯁꯦꯛꯁꯟꯗꯣ꯫ ꯍꯣꯏ꯫ What do you feel? ꯀꯃꯥꯏꯅ ꯍꯥꯏꯁꯤꯔꯥ, ꯑꯗꯨꯝ ꯀꯣꯃꯦꯟꯁꯤꯡ ꯄꯥꯕꯁꯦ ꯌꯥꯝ ꯅꯨꯡꯉꯥꯏ, ꯁꯞꯄꯣꯔꯠ ꯇꯧꯕꯤꯕꯒꯤ ꯌꯥꯝꯅ, ꯀꯩ ꯍꯥꯏꯁꯤꯔꯥ, ꯊꯥꯒꯠꯆꯔꯤ꯫ Alright guys, he's a bit nervous. Nervous, yeah. Alright. Because it's the second time I'm facing camera. ꯑꯗꯣ, if you don't know him, he is Prashant and he's a big fan of Bonnie. Bonnie, yeah. ꯑꯗꯨꯅ last time we reacted on Bonnie's movie clip. Yeah. ꯑꯗꯨꯒ ꯉꯁꯤꯁꯨ ꯑꯃꯨꯛꯀ, like, it's from the same movie, Same movie, but ꯊꯥꯅꯤꯜ꯫ ꯃꯌꯥꯝ ꯃꯤꯠꯌꯦꯡ ꯇꯥꯃꯤꯟꯅꯁꯦ꯫ Let's react, guys. Guys, ꯏꯌꯥꯔꯐꯣꯟꯗ ꯇꯛ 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 ꯊꯤꯟꯖꯤꯜꯂꯨ ꯑꯗꯨꯒ ꯍꯧꯔꯁꯦ ꯉꯁꯤꯒꯤ ꯔꯤꯑꯦꯛꯁꯟ꯫ ꯉꯝꯕ, ꯅꯪ ꯅꯥ ꯂꯩꯕꯁꯦ ꯑꯣꯟꯊꯣꯛ ꯐꯔꯛ ꯇꯥꯈ꯭ꯔꯦ꯫ ꯁꯦ, ꯆꯥꯕ ꯌꯥꯕ ꯊꯛꯄ ꯌꯥꯕꯅꯦ, ꯈꯔ ꯆꯥꯁꯤꯜꯂꯨ ꯀꯩꯗꯧꯔꯒꯦ? ꯑꯃꯁꯨꯡ ꯅꯪꯅ ꯐꯠꯇꯗꯅ ꯁꯨꯝ ꯂꯩꯔꯗꯤ ꯑꯩꯈꯣꯏꯗꯤ ꯀꯃꯥꯏ ꯁꯤ ꯇꯧꯗꯣꯔꯤꯒꯦ? ꯅꯨꯄꯥꯁꯦ ꯌꯥꯝ ꯄꯣꯁ ꯇꯥꯕꯅꯦ꯫ ꯇꯥ ꯀꯕꯣꯛ ꯂꯥꯎ꯫ ꯀꯕꯣꯛꯂꯩ ꯏꯅꯥꯎꯆꯥ꯫ ꯇꯥ ꯀꯕꯣꯛꯂꯩ ꯏꯅꯥꯎꯆꯥ ꯌꯥꯎ ꯂꯩꯔꯝꯃꯦ꯫ ꯃꯥꯕꯨ ꯌꯥꯎꯔꯗꯤ ꯑꯗꯨꯝ ꯄ꯭ꯔꯣꯅꯤ꯫ ꯍꯟꯗꯛꯇꯤ ꯑꯩꯁꯦ ꯂꯣꯏꯗꯧ ꯃꯥꯟꯁꯤꯜꯂꯦ꯫ ꯅꯣꯡꯇꯁꯨ ꯃꯤꯅ ꯂꯥꯛꯆꯔꯝꯗꯕ ꯑꯩꯅꯤ꯫ ꯑꯗꯨ ꯃꯤꯅ ꯁꯅꯥ ꯊꯠꯇꯣꯔꯦꯅ ꯊꯥꯡ ꯇꯦꯟ ꯄꯥꯏꯗꯨꯅ ꯍꯥꯠꯀꯦꯅ ꯇꯥꯟꯅꯔꯛꯄꯅ ꯃꯔꯣꯜ ꯑꯃ, ꯊꯛꯁꯤꯗ ꯍꯤꯟꯖꯥꯡ ꯃꯍꯤ ꯍꯩꯖꯤꯜꯂꯛꯄꯅ ꯃꯔꯣꯜ ꯑꯃ, ꯃꯊꯪꯗꯅ ꯃꯤꯅ ꯀꯩ ꯇꯧꯔꯛꯇꯣꯏꯅꯣ ꯑꯩ ꯈꯪꯗꯦ꯫ ꯈꯔ ꯇꯧꯔꯛꯀꯅꯤ꯫ ꯅꯪ ꯄꯥꯛ ꯁꯤꯔꯣꯏ꯫ ꯁꯤꯔꯁꯨꯅꯦ, ꯃꯔꯩ ꯃꯔꯥꯡ ꯈꯔ ꯇꯧꯔꯒ ꯈꯔ ꯇꯧꯔꯛꯀꯅꯤ꯫ ꯁꯤ ꯃꯤꯁꯦ ꯁꯛ ꯌꯦꯡꯉ ꯃꯥꯏ ꯃꯁꯛꯄꯨ ꯎꯔꯗꯤ ꯑꯗꯨꯝ ꯅꯣꯛꯅꯤꯡꯕ ꯑꯃ ꯌꯥꯎꯋꯦ꯫ ꯁꯠꯄꯗꯕꯨ ꯀꯅꯥ ꯀꯩꯗꯧꯗꯣꯏꯅꯣ? ꯅꯣꯡꯃꯩ ꯁꯠꯄꯒ ꯁꯦꯟ ꯁꯠꯄꯒ ꯅꯨꯄꯤꯒꯤꯗꯕꯨ ꯃꯃꯤꯡ ꯆꯠꯂꯤꯕ ꯉꯝꯕꯅꯤ ꯀꯩꯗꯧꯔꯒꯦ? ꯑꯃꯁꯨꯡ ꯁꯠꯄ ꯍꯥꯏꯕꯁꯦ ꯀꯩꯁꯨ ꯂꯨꯕ ꯅꯠꯇꯦ꯫ ꯄꯤꯈꯥꯎꯁꯤꯗ ꯁꯥꯠ ꯂꯥꯎ ꯈꯨꯝꯖꯤꯜꯂꯒꯅꯦ, ꯁꯥꯠ ꯂꯥꯎ ꯁꯠꯇꯣꯛꯈ꯭ꯔꯒ ꯂꯣꯏꯔꯦ꯫ ꯑꯩꯈꯣꯏ ꯑꯅꯤꯒꯤꯁꯦ ꯑꯩ ꯑꯅꯥꯕ ꯁꯪꯕ ꯂꯥꯛꯏꯔꯥ, ꯅꯠꯇ꯭ꯔꯒ ꯑꯩ ꯍꯥꯠꯇꯣꯛꯄ ꯂꯥꯛꯏꯔꯥ? ꯍꯦꯔꯥ, ꯍꯥꯠꯄ ꯂꯥꯛꯄ ꯑꯣꯏꯗꯤ ꯉꯁꯥꯏ ꯍꯥꯠꯇꯣꯛꯑꯣꯏꯗ꯭ꯔꯣ? ꯃꯥꯏ ꯃꯃꯥꯟꯅꯕꯁꯦ꯫ ꯃꯁꯛꯁꯦ ꯌꯨ ꯉꯥꯎꯕ ꯃꯥꯜꯂꯦ꯫ ꯑꯇꯩ ꯂꯥꯏꯔꯤꯛ ꯉꯝꯕ, ꯑꯅꯥꯕ ꯍꯪꯕ ꯂꯥꯛꯄ ꯅꯨꯄꯤꯁꯤꯡꯁꯦ ꯆꯪꯍꯟꯗꯅꯕ ꯀꯔꯤ ꯄ꯭ꯂꯥꯟ ꯇꯧꯁꯤꯒꯦ? ꯗꯣꯛꯇꯔꯅꯁꯨ ꯑꯅꯥꯕꯁꯤꯡꯗ ꯗꯤꯁꯇꯔꯕ ꯌꯥꯝ ꯇꯧꯋꯦꯅ ꯌꯥꯝ ꯁꯥꯎꯏꯅꯦ꯫ ꯅꯣꯏ ꯑꯅꯤꯅ ꯀꯩꯅꯣ ꯐꯅꯕ ꯑꯗꯨꯝ ꯁꯤꯜꯂꯣ꯫ ꯑꯃꯁꯨꯡ ꯃꯈꯣꯏꯁꯤꯡꯅ ꯄꯣꯔꯛꯏꯕ ꯕꯣꯛꯁꯁꯤꯡꯗ ꯌꯥꯎꯔꯤꯕ ꯑꯆꯥꯄꯣꯠꯁꯤꯡꯗꯣ ꯌꯣꯟꯊꯣꯛꯑꯗꯤ ꯐꯅꯌꯥꯝꯗꯤ ꯁꯤꯠꯀꯅꯤ꯫ ꯕꯤꯖꯤꯅꯦꯁ꯫ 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 ꯍꯣꯁꯄꯤꯇꯥꯜꯗꯩ ꯕꯤꯖꯤꯅꯦꯁ ꯍꯧꯔꯅꯤ ꯃꯣꯏ꯫ ꯑꯗꯣ ꯃꯌꯥꯝꯅ ꯅꯣꯇꯤꯁ ꯇꯧꯕꯤꯕ꯭ꯔꯥ? ꯗꯥ ꯀꯕꯣꯛꯂꯥꯟ ꯍꯥꯏꯁꯤꯒꯤ ꯂꯣꯡꯄꯦꯟꯁꯦ꯫ ꯍꯥꯏꯁꯨ ꯍꯥꯏꯕꯅꯦ, ꯉꯝꯕ꯫ ꯅꯪꯅ ꯀꯣꯏꯗꯕ ꯅꯨꯄꯤꯁꯦ ꯂꯩꯗꯤ ꯂꯩꯁꯤꯜꯂꯛꯇ꯭ꯔꯦꯍꯦ꯫ ꯀꯅꯥꯒꯤ ꯉꯥꯌꯣꯟꯕꯤ, ꯀ꯭ꯋꯥ ꯌꯣꯟꯕꯤ, ꯃꯣꯔꯦ ꯆꯠꯄꯤ, ꯃꯥꯏꯕꯤ, ꯎ ꯃꯣꯔꯣꯛ ꯌꯣꯟꯕꯤ ꯃꯔꯛꯁꯤꯗꯅꯦ, ꯅꯔꯁ ꯑꯝꯇꯪꯒ ꯌꯥꯎꯁꯤꯜꯂꯛꯑꯗꯤꯕ ꯈꯪꯒꯗꯕꯅꯦ꯫ ꯃꯣꯏꯁꯨ ꯋꯥꯗꯤ ꯅꯥꯔꯤꯉꯩꯁꯤꯗ ꯉꯥꯡꯉꯤꯍꯦ꯫ ꯅꯪꯅ ꯅꯔꯁꯁꯤꯡꯗ ꯌꯦꯡꯅꯤꯡꯗ꯭ꯔꯤꯗꯣ ꯌꯥꯝ ꯐꯔꯕꯅꯤ꯫ ꯅꯔꯁꯇꯒ ꯀꯣꯏꯒꯦ ꯍꯥꯏꯔꯨꯔꯗꯤꯅꯦ, ꯌꯦꯇꯨꯝꯗꯣ ꯊꯨꯝꯅ ꯊꯤꯡꯖꯤꯜꯂꯒꯅꯦ, ꯊꯅꯝꯗꯅꯕ꯫ ꯅꯔꯁ ꯂꯥꯛꯑꯦ꯫ ꯅꯔꯁ꯫ ꯑꯅꯤꯁꯤꯡꯁꯦ꯫ ꯏꯕꯦꯝꯃ, ꯅꯪ ꯑꯩꯈꯣꯏ ꯃꯔꯨꯞ ꯉꯝꯕꯅ ꯋꯥ ꯑꯝꯇ ꯍꯥꯏꯅꯤꯡꯉꯦꯌꯦ꯫ ꯅꯔꯁ ꯈꯥꯏꯕ ꯍꯧꯔꯦ ꯑꯅꯤꯁꯤꯅ꯫ ꯀꯩ ꯋꯥꯅꯣ? ꯏꯅꯥꯎꯆꯥ, ꯅꯪꯁꯤ ꯉꯥꯡꯉꯤꯍꯦ꯫ ꯃꯥꯁꯦ ꯀꯩꯗꯧꯉꯩ ꯁꯤꯅꯦꯅ ꯃꯤꯍꯨꯟꯒ ꯈꯪꯕ꯭ꯔꯥ ꯍꯪꯒꯦ ꯇꯧꯕ꯫ ꯑꯗꯨꯗꯤ ꯑꯩꯗꯤ ꯈꯪꯗꯦ꯫ ꯅꯨꯄꯤꯁꯦ ꯌꯥꯝ ꯀ꯭ꯌꯨꯠ ꯑꯣꯏꯕ ꯋꯥꯅꯤ꯫ ꯃꯌꯥꯝ ꯃꯄꯥꯟꯗ ꯑꯝꯇ꯫ ꯇꯧꯊꯣꯛꯑꯁꯤ, ꯆꯦꯛꯑꯞ ꯂꯥꯛꯑꯝꯃꯅꯤ꯫ ꯅꯨꯄꯤꯁꯦ ꯀ꯭ꯌꯨꯠ ꯑꯣꯏ, CMCꯒꯤꯔꯣ? ꯇꯥꯃꯣ꯫ ꯃꯣꯏ ꯒꯔꯜꯐ꯭ꯔꯦꯟ ꯂꯥꯛꯄ ꯃꯥꯜꯂꯦ꯫ ꯑꯆꯥꯄꯣꯠ ꯄꯨꯔꯛꯑꯦ ꯕꯣꯛꯁꯇ꯫ ꯇꯥꯃꯣ, ꯇꯥꯃꯣꯒꯤ ꯁꯪꯒꯣꯝ ꯈꯔ ꯄꯣꯔꯛꯄꯅꯦ꯫ ꯀꯩꯗꯧꯕꯩ ꯄꯣꯔꯤꯅꯣ? ꯁꯨꯝ ꯄꯤꯖꯅꯤꯡꯗꯅ ꯇꯧꯕꯅꯦ꯫ ꯀꯅꯥ ꯀꯅꯥ ꯂꯩꯒꯦ ꯇꯥꯃꯣꯒꯤ ꯅꯥꯛꯇ? ꯑꯩ ꯃꯔꯨꯞ ꯑꯅꯤꯒ ꯂꯩ꯫ ꯑꯣ, ꯑꯗꯣ ꯈꯔ ꯐꯒꯠꯄꯗꯤ ꯃꯥꯜꯂꯦ꯫ ꯀꯩꯗꯧꯉꯩ ꯗꯦꯠ ꯆꯠꯁꯤꯒꯦ? ꯀꯗꯥꯏꯗꯩꯅꯣ ꯌꯦꯡꯒꯦ? ꯁꯣꯝꯗꯅ ꯀꯤꯗꯅꯤ ꯆꯣꯡꯊꯣꯛꯇꯣꯔꯦ꯫ ꯀꯤꯗꯅꯤ ꯆꯣꯡꯊꯣꯛꯇꯣꯔꯦ꯫ ꯅꯪꯅ ꯃꯔꯣꯜ ꯑꯃ ꯔꯣꯃꯥꯟꯁꯇ ꯂꯦꯚꯦꯜ ꯋꯥꯡꯈꯠꯂꯤ꯫ ꯅꯪꯅ ꯔꯣꯃꯥꯟꯁꯇ ꯂꯦꯚꯦꯜ ꯍꯦꯟꯒꯠꯂꯒ꯫ ꯑꯣ ꯚꯥꯏ꯫ ꯅꯨꯡꯁꯤꯗꯅ ꯇꯧꯕꯅꯤ꯫ ꯑꯃꯨꯛꯇ ꯅꯨꯡꯁꯤꯕꯤꯒꯤꯅꯨ꯫ ꯑꯩ ꯆꯥꯛ ꯏꯁꯤꯡꯒ ꯆꯥꯗ꯭ꯔꯤ꯫ ꯁꯦ ꯁꯥꯎꯔꯅꯨꯕ꯫ ꯅꯥꯕ ꯐꯔꯒ ꯆꯠꯁꯦꯕ꯫ ꯃꯇꯥꯡ ꯃꯇꯝ ꯆꯥꯅ ꯍꯥꯏꯔꯗꯤ ꯐꯕ꯫ ꯑꯗꯣ ꯑꯩ ꯀꯌꯥꯝ ꯅꯨꯡꯁꯤꯒꯦ? ꯑꯌꯤꯡꯕꯤ, ꯍꯣꯁꯄꯤꯇꯥꯜꯁꯦ ꯅꯪꯒꯤ ꯔꯦꯁꯇꯨꯔꯦꯟꯒꯤ ꯑꯃꯝꯕ ꯀꯥꯗꯨꯅꯦꯅ ꯈꯜꯂꯨꯔꯕ? ꯃꯥꯒꯤ ꯗꯥꯏꯂꯣꯛ ꯏꯕ ꯃꯤꯗꯣ ꯔꯦꯁꯇꯨꯔꯦꯟꯒꯤ ꯑꯃꯝꯕ ꯀꯥꯗ ꯃꯥꯟꯕ꯭ꯔꯥ? ꯍꯥ? ꯁꯤ ꯍꯥꯏꯕꯕꯨ ꯀꯩꯗꯧꯔꯒꯦ? ꯑꯦ, ꯀꯅꯥ ꯂꯩ? ꯀꯅꯥ ꯂꯩꯒꯦ? ꯑꯣ꯫ ꯁꯤ ꯑꯣꯏꯔꯦ꯫ ꯀꯅꯥ ꯂꯩꯒꯦ? ꯑꯃꯅꯤ꯫ ꯒꯔꯜꯐ꯭ꯔꯦꯟ ꯆꯠꯈ꯭ꯔꯦ꯫ ꯑꯣ, ꯑꯃꯒ ꯂꯥꯛꯁꯜꯂꯦ꯫ ꯇꯥꯃꯣ꯫ ꯑꯇꯣꯞꯄ ꯒꯔꯜꯐ꯭ꯔꯦꯟꯁꯤꯅ꯫ ꯃꯥꯒꯤ ꯑꯇꯣꯞꯄ ꯒꯔꯜ꯫ ꯃꯁꯤꯗꯅ ꯀꯩꯅꯣ ꯑꯣꯏꯔꯝꯃꯦ, ꯀ꯭ꯋꯥ ꯌꯣꯟꯕꯤ꯫ ꯍꯣꯏ, ꯁ꯭ꯋꯥꯏꯁꯤꯗ ꯆꯠꯂ ꯐꯝꯃꯨꯆꯣ꯫ ꯌꯦꯡꯅꯤꯡꯗꯕꯩ ꯆꯥꯡꯗꯣ꯫ ꯇꯥꯃꯣꯅ ꯑꯩꯕꯨ ꯃꯤꯇꯣꯞ ꯇꯧꯅ ꯈꯜꯂꯤꯁꯤꯕꯣ? ꯑꯩꯁꯨ ꯇꯥꯃꯣꯒꯤ ꯀꯩꯅꯣꯅꯤ ꯀꯩꯅꯣ꯫ ꯀꯩꯅꯣꯅꯤ ꯀꯩꯅꯣ꯫ ꯄꯣꯅꯤꯁꯦ ꯃꯈꯨꯠ ꯌꯥꯎꯖꯥꯠꯅꯤ꯫ ꯑꯦꯕ꯭ꯔꯤꯋꯦꯌꯔ꯫ ꯇꯥꯃꯣꯒꯤ ꯇꯥꯃꯣꯅꯤ꯫ ꯍꯣꯏ, ꯆꯠꯂꯨ, ꯌꯥꯝ ꯍꯩꯅꯗꯦ꯫ ꯍꯩꯃꯥ, ꯍꯧꯖꯤꯛꯀꯤ ꯅꯨꯄꯤꯗꯨꯅ ꯐꯝꯕꯗꯤ ꯌꯥꯔꯒ ꯑꯩꯅ ꯐꯝꯕꯗꯤ ꯀꯩꯗꯧꯕ ꯌꯥꯔꯣꯏꯗꯣꯏꯅꯣ? ꯃꯥꯒ ꯑꯩꯒ ꯀꯔꯤ ꯈꯦꯠꯅꯒꯦ? ꯀꯔꯤ ꯃꯥꯟꯅꯒꯦ? ꯀꯔꯤ ꯃꯥꯟꯅꯗꯦ꯫ ꯀꯔꯤ ꯈꯦꯠꯅꯒꯦ? ꯀꯩꯁꯨ ꯃꯥꯟꯅꯗꯦ꯫ ꯄꯥꯔꯠ ꯂꯣꯏ ꯇꯣꯡꯉꯥꯜꯂꯦ꯫ ꯑꯌꯥ꯫ ꯁꯤꯔꯅꯤ ꯑꯗꯨꯃꯥꯏꯅ ꯇꯧꯔꯗꯤ꯫ ꯑꯣ ꯃꯥꯏ꯫ ꯍꯣꯏ, ꯇꯥꯟꯊꯣꯛꯇ꯭ꯔꯤꯉꯩ ꯌꯥꯝ ꯊꯨ ꯆꯠꯈꯣ꯫ ꯅꯨꯡꯁꯤꯕꯁꯤꯕꯨ ꯅꯨꯄꯤ ꯃꯈꯣꯏꯗꯅ ꯆꯥꯟꯁ ꯂꯧꯒꯗ꯭ꯔꯣ? ꯑꯩꯈꯣꯏꯅꯗꯤ ꯆꯥꯟꯁ ꯂꯧꯕ ꯌꯥꯗ꯭ꯔꯕꯣ? ꯑꯩ ꯑꯅꯥꯕꯅꯤꯀꯣ, ꯌꯥꯝ ꯉꯥꯡꯉꯛꯀꯅꯨꯀꯣ꯫ ꯑꯩꯁꯨ ꯑꯃꯨꯛꯇꯪ ꯈꯨꯔꯨꯝꯖꯒꯦꯅ ꯂꯥꯛꯆꯔꯤꯕꯅꯤ꯫ ꯑꯩ ꯈꯣꯡ ꯀꯥꯎꯔꯛꯇꯅ ꯃꯁꯤ꯫ ꯁꯛꯁꯤꯒ꯫ ꯇꯥꯃꯣ, ꯅꯨꯡꯁꯤꯕ ꯈꯪꯗꯕ ꯇꯧꯅꯨ꯫ ꯇꯥꯃꯣꯅ ꯀꯣꯏꯔꯤꯕ ꯅꯨꯄꯤ ꯃꯌꯥꯝꯗꯨꯒꯤ ꯃꯔꯛꯇ ꯑꯩꯈꯣꯏꯒꯨꯝꯕ ꯈꯔꯁꯨ ꯌꯦꯞꯁꯤꯟꯕ ꯌꯥꯏ ꯀꯩꯅꯣ꯫ ꯃꯥꯁꯨ ꯈꯪꯕꯖꯥꯠꯅꯤ ꯃꯌꯥꯝ ꯂꯩꯌꯦꯅ꯫ ꯃꯌꯥꯝ ꯌꯦꯞꯁꯜꯂꯣ ꯀꯥꯏꯅ꯫ ꯇꯥꯃꯣ, ꯑꯩꯈꯣꯏꯁꯦ ꯀꯥꯟꯅꯔꯣꯏ ꯈꯟꯕꯤꯒꯅꯨ꯫ ꯑꯩꯈꯣꯏꯁꯨ ꯅꯨꯄꯤ ꯃꯈꯜ ꯑꯃꯅꯤ ꯀꯩꯅꯣ꯫ ꯅꯨꯄꯤ ꯃꯈꯜ ꯑꯃꯅꯤ꯫ ꯂꯣꯏꯗ꯭ꯔꯤꯕꯣ? ꯁꯤꯔꯅꯤ ꯑꯁꯤꯗꯤ꯫ ꯀꯤꯗꯅꯤꯅ ꯀꯤꯗꯅꯤ ꯅꯥꯕꯅꯦ, ꯅꯉꯣꯟ ꯇꯥꯏꯅꯔꯛꯀꯅꯤ꯫ ꯍꯩꯃꯥ, ꯇꯥꯃꯣꯒꯤ ꯂꯥꯏꯅꯥꯁꯤꯗꯤ ꯀꯤꯗꯅꯤꯒꯤ ꯑꯣꯏꯔꯦ꯫ ꯑꯗꯨꯗꯤ ꯇꯥꯃꯣ ꯅꯨꯄꯤ ꯌꯥꯝ ꯀꯣꯏꯕꯩ ꯂꯥꯏꯅꯥꯅꯤ꯫ ꯅꯪ ꯂꯣꯏ ꯐꯥꯔꯒꯦ꯫ ꯑꯌꯥ꯫ ꯑꯣ ꯚꯥꯏ꯫ ꯐꯖꯅ ꯅꯣꯛꯈ꯭ꯔꯦ꯫ ꯄꯤꯒ ꯂꯣꯏ ꯇꯥꯔꯦ꯫ ꯌꯥꯒ ꯂꯣꯏ ꯇꯥꯔꯦ꯫ ꯌꯥꯁꯦ ꯂꯣꯏ ꯅꯥꯔꯦ ꯁꯤꯃ꯫ ꯑꯌꯥ꯫ If you like the video, please like ꯇꯧꯕꯤꯕ ꯀꯥꯎꯕꯤꯒꯅꯨ꯫ ꯁ꯭ꯇꯦꯃꯔꯤꯡ꯫ ꯁ꯭ꯇꯦꯃꯔꯤꯡ ꯇꯧꯕ ꯍꯧꯔꯦ꯫ ꯑꯩꯒꯤ ꯚ꯭ꯂꯣꯒ ꯆꯦꯅꯦꯜꯗꯣ ꯆꯠꯂꯒ ꯁꯕꯁꯀ꯭ꯔꯥꯏꯕ ꯇꯧꯕꯤꯔꯝꯃꯨ꯫ ꯑꯩ ꯂꯤꯡꯛꯗꯣ ꯗꯤꯁꯀ꯭ꯔꯤꯞꯁꯟꯗ ꯍꯥꯞꯄꯤꯔꯝꯃꯒꯦ꯫ ꯏꯕꯥꯅꯤ ꯑꯗꯨꯝ ꯄꯨꯟꯕꯅꯦꯕ꯫ It's like my brother. ꯁꯛꯁꯦ ꯃꯥꯟꯅꯕꯅꯦ꯫ Alright, guys. Thank you so much for watching. It was amazing. It was awesome having you, Prasant. It was great. Thank you. Hope to see you in the future also. Yeah, yeah. Alright, guys. Yo, yo. So we'll catch you up in another video. Till then, ꯏꯃꯥ ꯂꯩꯕꯥꯛ ꯃꯅꯤꯄꯨꯔꯅ ꯌꯥꯏꯐꯔꯦ! ꯌꯥꯏꯐꯔꯦ! Woo!